ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ ꯍꯟꯅ ꯑꯃꯨꯛꯀ welcome ꯇꯧꯖꯔꯤ꯫ ꯐ꯭ꯔꯦꯟꯁ, ꯃꯃꯥꯡꯒꯤ ꯚꯤꯗꯤꯑꯣ ꯑꯃꯗ ꯀꯣꯏꯟ ꯕꯤꯠꯁ ꯑꯦꯛꯁꯆꯦꯟꯖꯒꯤ ꯃꯔꯝꯗ ꯑꯩ ꯅꯈꯣꯏ ꯃꯌꯥꯝꯗ ꯏꯟꯇ꯭ꯔꯣꯗ꯭ꯌꯨꯁ ꯇꯧꯈꯤꯕꯅꯤ꯫ ꯑꯗꯨꯃꯛꯄꯨ ꯑꯦꯛꯁꯆꯦꯟꯖ ꯑꯁꯤꯒꯤ ꯃꯔꯝꯗ ꯏꯆꯤꯟ ꯏꯅꯥꯎꯁꯤꯡꯒꯤ ꯀ꯭ꯋꯥꯔꯤ ꯂꯩꯕꯗꯒꯤ ꯉꯁꯤꯒꯤ ꯚꯤꯗꯤꯑꯣꯁꯤ ꯑꯩ ꯅꯈꯣꯏ ꯃꯌꯥꯝꯒꯤꯗꯃꯛꯇ ꯍꯟꯅ ꯑꯃꯨꯛꯀ ꯄꯨꯗꯨꯅ ꯂꯥꯛꯄꯅꯤ꯫ ꯑꯩꯈꯣꯏꯅ ꯑꯦꯛꯁꯆꯦꯟꯖ ꯑꯁꯤꯗ ꯔꯦꯖꯤꯁꯇ꯭ꯔꯦꯁꯟ ꯇꯧꯕꯒꯤꯗꯃꯛꯇ 1000 CNB coin bonus ꯑꯣꯏꯅ ꯄꯤ꯫ ꯑꯗꯨꯒ ꯑꯩꯈꯣꯏꯅ KYC complete ꯇꯧꯔꯕꯩ ꯃꯇꯨꯡꯗ 1000 CNB coin ꯍꯟꯅ ꯑꯃꯨꯛꯀ ꯄꯤ꯫ ꯍꯥꯏꯕꯗꯤ ꯑꯩꯈꯣꯏꯅ ꯑꯦꯛꯁꯆꯦꯟꯖ ꯑꯁꯤꯗ ꯑꯦꯀꯥꯎꯟ ꯑꯃ ꯁꯦꯝꯕꯒꯤꯗꯃꯛꯇ ꯕꯣꯅꯁ ꯑꯣꯏꯅ ꯑꯩꯈꯣꯏꯗ 2000 CNB coin ꯄꯤ꯫ ꯑꯗꯨꯒ ꯐ꯭ꯔꯦꯟꯁ, CNB coin ꯑꯁꯤ ꯀꯣꯏꯟ ꯕꯤꯠꯁ ꯑꯦꯛꯁꯆꯦꯟꯖꯀꯤ ꯃꯁꯥꯒꯤ ꯑꯣꯏꯕ ꯀ꯭ꯔꯤꯞꯇꯣ ꯀꯣꯏꯟꯅꯤ꯫ ꯀꯣꯏꯟ ꯑꯁꯤꯅ ꯍꯌꯦꯡ ꯃꯥꯔꯀꯦꯠꯇ ꯂꯥꯛꯄ ꯃꯇꯝꯗ CNB coin ꯑꯃꯒꯤ ꯄ꯭ꯔꯥꯏꯁ 0.1 ꯗꯣꯂꯔ ꯑꯣꯏꯅꯤ꯫ ꯑꯗꯨꯒ CNB coin launch ꯑꯣꯏꯗꯨꯅ ꯃꯥꯔꯀꯦꯠꯇ ꯂꯥꯛꯀꯗꯕ ꯅꯨꯃꯤꯠ 13ꯒ ꯄꯨꯡ 15 ꯈꯛꯇ ꯉꯥꯏꯔꯦ꯫ ꯀꯣꯏꯟ ꯑꯁꯤꯅ ꯅꯨꯃꯤꯠ 13ꯅꯤꯒꯤ ꯃꯇꯨꯡꯗ ꯃꯥꯔꯀꯦꯠꯇ ꯂꯥꯛꯄ ꯃꯇꯝꯗ ꯀꯣꯏꯟ ꯑꯃꯒꯤ ꯄ꯭ꯔꯥꯏꯁ 0.1 ꯗꯣꯂꯔꯗ ꯂꯥꯛꯀꯅꯤ꯫ ꯑꯗꯨꯒ ꯐ꯭ꯔꯦꯟꯁ, ꯑꯩꯈꯣꯏꯅ ꯑꯦꯛꯁꯆꯦꯟꯖ ꯑꯁꯤꯗ ꯑꯦꯀꯥꯎꯟ ꯍꯥꯡꯕꯒꯤꯗꯃꯛꯇ ꯑꯩꯈꯣꯏꯅ ꯐꯪꯉꯤꯕ ꯀꯣꯏꯟ ꯑꯁꯤꯒꯤ ꯚꯦꯂꯨ ꯗꯣꯂꯔ 200ꯒ ꯆꯞ ꯃꯥꯟꯅꯩ꯫ ꯑꯗꯨꯒ ꯗꯣꯂꯔ 200 ꯑꯩꯈꯣꯏ ꯏꯟꯗꯤꯌꯥꯒꯤ INRꯗ, ꯍꯥꯏꯕꯗꯤ ꯑꯩꯈꯣꯏ ꯏꯟꯗꯤꯌꯟ ꯔꯨꯄꯤꯁꯇ ꯍꯥꯏ ꯇꯥꯔꯒꯗꯤ, ꯑꯩꯈꯣꯏ ꯏꯟꯗꯤꯌꯟ ꯔꯨꯄꯤꯁꯇ ꯂꯨꯄꯥ 14,000ꯒꯤ ꯃꯊꯛꯇꯅꯤ꯫ ꯑꯩꯈꯣꯏꯅ ꯑꯦꯛꯁꯆꯦꯟꯖ ꯑꯁꯤ ꯖꯣꯏꯟ ꯇꯧꯕꯒꯤꯗꯃꯛꯇ ꯗꯣꯂꯔ 200 ꯀꯔꯤꯒꯤꯗꯃꯛꯇ ꯄꯤꯔꯤꯕꯅꯣ ꯍꯥꯏꯗꯨꯅ ꯏꯆꯤꯟ ꯏꯅꯥꯎꯁꯤꯡꯒꯤ ꯀ꯭ꯋꯥꯔꯤ ꯀꯌꯥ ꯑꯃ ꯂꯥꯛꯏ꯫ ꯃꯔꯝ ꯑꯗꯨꯅ ꯀꯣꯏꯟ ꯕꯤꯠꯁ ꯑꯦꯛꯁꯆꯦꯟꯖꯒꯤ ꯚꯤꯗꯤꯑꯣꯁꯤ ꯍꯟꯅ ꯑꯃꯨꯛꯀ ꯄꯨꯗꯨꯅ ꯂꯥꯛꯄꯅꯤ꯫ ꯐ꯭ꯔꯦꯟꯁ, ꯉꯁꯤꯒꯤ ꯚꯤꯗꯤꯑꯣꯁꯤ ꯏꯁꯄꯦꯁꯦꯜꯂꯤ ꯀ꯭ꯔꯤꯞꯇꯣꯒꯤ ꯐꯤꯜꯗ ꯅꯧꯅ ꯈꯣꯡꯊꯥꯔꯛꯄ ꯑꯃꯗꯤ ꯀ꯭ꯔꯤꯞꯇꯣꯒꯤ ꯐꯤꯜꯗ ꯏꯌꯔꯗ꯭ꯔꯣꯞꯇꯒꯤ ꯄꯩꯁꯥ ꯇꯥꯟꯕ ꯌꯥꯏ, ꯑꯁꯤꯒꯤ ꯃꯔꯝꯗ ꯈꯪꯖꯗ꯭ꯔꯤꯕ ꯕꯤꯒꯤꯅꯔꯁ ꯏꯆꯤꯟ ꯏꯅꯥꯎ ꯈ꯭ꯋꯥꯏ ꯃꯌꯥꯝꯒꯤꯗꯃꯛꯇꯅꯤ꯫ ꯐ꯭ꯔꯦꯟꯁ, ꯑꯩ ꯅꯈꯣꯏꯗ ꯏꯌꯔꯗ꯭ꯔꯣꯞ ꯀꯔꯤꯅꯣ ꯍꯥꯏꯕ ꯑꯁꯤꯒꯤ ꯃꯔꯝꯗ ꯍꯥꯟꯅ ꯇꯥꯛꯀꯦ꯫ ꯐ꯭ꯔꯦꯟꯁ, ꯃꯥꯔꯀꯦꯠꯇ ꯇꯣꯉꯥꯟ ꯇꯣꯉꯥꯟꯕ ꯀꯣꯏꯟ ꯀꯌꯥ ꯑꯃ ꯂꯩ꯫ ꯐ꯭ꯔꯦꯟꯁ, ꯉꯁꯤꯒꯤ ꯇꯥꯔꯤꯛꯇ 4,901 ꯀ꯭ꯔꯤꯞꯇꯣ ꯀꯔꯦꯟꯁꯤ ꯀꯣꯏꯟ ꯃꯥꯔꯀꯦꯠꯇ ꯑꯦꯚꯥꯏꯂꯦꯕꯜꯅꯤ꯫ ꯅꯈꯣꯏꯅ ꯀꯣꯏꯟ ꯃꯥꯔꯀꯦꯠ ꯀꯦꯞꯇ ꯚꯤꯖꯤꯠ ꯇꯧꯔꯒ ꯌꯦꯡꯉꯒꯗꯤ ꯉꯁꯤꯒꯤ ꯇꯥꯔꯤꯛꯇ ꯃꯥꯔꯀꯦꯠꯇ ꯀꯣꯏꯟ ꯀꯌꯥ ꯆꯠꯂꯤ ꯍꯥꯏꯕꯗꯨ ꯃꯌꯦꯛ ꯁꯦꯡꯅ ꯈꯪꯕ ꯉꯝꯒꯅꯤ꯫ ꯐ꯭ꯔꯦꯟꯁ, ꯃꯥꯔꯀꯦꯠꯇ ꯀ꯭ꯔꯤꯞꯇꯣ ꯀꯔꯦꯟꯁꯤꯒꯤ ꯋꯥꯂꯦꯠ ꯄ꯭ꯔꯣꯚꯥꯏꯗ ꯇꯧꯕ ꯑꯃꯗꯤ ꯀ꯭ꯔꯤꯞꯇꯣ ꯀꯔꯦꯟꯁꯤꯒꯤ ꯇ꯭ꯔꯦꯗꯤꯡ ꯄ꯭ꯔꯣꯚꯥꯏꯗ ꯇꯧꯕ 263 ꯀ꯭ꯔꯤꯞꯇꯣ ꯑꯦꯛꯁꯆꯦꯟꯖ ꯑꯦꯚꯥꯏꯂꯦꯕꯜꯅꯤ꯫ ꯐ꯭ꯔꯦꯟꯁ, ꯑꯦꯛꯁꯆꯦꯟꯖ ꯑꯃꯅ ꯃꯥꯔꯀꯦꯠꯇ ꯅꯧꯅ ꯈꯣꯡꯊꯥꯔꯛꯄ ꯃꯇꯝꯗ, ꯍꯥꯏꯕꯗꯤ ꯑꯦꯛꯁꯆꯦꯟꯖ ꯑꯃꯅ ꯅꯧꯅ ꯃꯥꯔꯀꯦꯠꯇ ꯂꯥꯛꯄ ꯃꯇꯝꯗ ꯃꯤꯌꯥꯝꯗ ꯃꯁꯛ ꯇꯥꯛꯅꯕꯒꯤꯗꯃꯛꯇ ꯑꯦꯗꯚꯔꯇꯥꯏꯖꯃꯦꯟ ꯇꯧꯏ꯫ ꯑꯗꯨꯒ TV channel ꯈꯪꯗꯦ, ꯒꯨꯒꯜꯗ ꯈꯪꯗꯦ, ꯑꯦꯗꯚꯔꯇꯥꯏꯖꯃꯦꯟ ꯇꯧꯕꯒꯤꯗꯃꯛꯇ ꯄꯔ ꯁꯦꯀꯦꯟꯒꯤ ꯂꯨꯄꯥ ꯂꯥꯈ ꯂꯥꯈ ꯄꯤꯕ ꯃꯊꯧ ꯇꯥꯏ꯫ ꯑꯗꯨꯒ ꯀꯝꯄꯅꯤ ꯀꯌꯥ ꯑꯃ ꯀꯩꯗꯧꯔꯦ ꯍꯥꯏꯕꯗ, ꯑꯦꯗꯚꯔꯇꯥꯏꯖꯃꯦꯟ ꯇꯧꯕꯗ ꯆꯪꯒꯗꯕ ꯄꯩꯁꯥ ꯑꯗꯨꯅ ꯃꯥꯔꯀꯦꯠꯇ ꯏꯌꯥꯔꯗ꯭ꯔꯣꯞ ꯑꯣꯏꯅ ꯄꯨꯗꯨꯅ ꯂꯥꯛꯏ꯫ ꯑꯩꯈꯣꯏꯅ ꯀꯔꯤꯒꯨꯝꯕ ꯏꯌꯥꯔꯗ꯭ꯔꯣꯞ ꯑꯁꯤꯗ ꯄꯥꯔꯇꯤꯁꯤꯄꯦꯠ ꯇꯧꯗꯨꯅ ꯏꯌꯥꯔꯗ꯭ꯔꯣꯞ ꯑꯁꯤ ꯖꯣꯏꯟ ꯇꯧꯔꯒꯗꯤ, ꯑꯩꯈꯣꯏꯗ ꯖꯣꯏꯅꯤꯡ ꯕꯣꯅꯁ ꯑꯣꯏꯅ ꯀꯣꯏꯟ ꯈꯔ ꯄꯤ꯫ ꯑꯗꯨꯒ ꯑꯩꯈꯣꯏꯅ ꯐ꯭ꯔꯦꯟ ꯁꯔꯀꯜꯗ, ꯐꯦꯃꯤꯂꯤ ꯁꯔꯀꯜꯗ ꯔꯤꯐꯔ ꯇꯧꯗꯨꯅ ꯏꯌꯥꯔꯗ꯭ꯔꯣꯞ ꯑꯁꯤ ꯖꯣꯏꯅꯤꯡ ꯇꯧꯍꯜꯂꯒꯗꯤ, ꯑꯗꯨꯒꯤꯁꯨ ꯑꯩꯈꯣꯏꯗ ꯄꯔꯁꯦꯟꯇꯦꯖ ꯈꯔ ꯄꯤ꯫ ꯐ꯭ꯔꯦꯟꯁ, ꯑꯁꯤꯗ ꯑꯦꯛꯆꯦꯟꯖ ꯑꯁꯤꯒꯤ ꯀꯥꯟꯅꯕ ꯀꯔꯤꯅꯣ ꯍꯥꯏ ꯇꯥꯔꯒꯗꯤ, ꯑꯦꯛꯆꯦꯟꯖ ꯑꯁꯤꯒꯤ ꯑꯦꯗꯚꯔꯇꯥꯏꯖꯃꯦꯟꯒ ꯂꯣꯏꯅꯅ ꯃꯥꯔꯀꯦꯠꯇ ꯀꯣꯏꯟꯒꯤ ꯁꯔꯀꯨꯂꯦꯁꯟꯁꯨ ꯑꯣꯏ꯫ ꯑꯁꯨꯝꯅ ꯗꯦꯁ ꯄꯨꯝꯕꯗꯒꯤ ꯏꯌꯥꯔꯗ꯭ꯔꯣꯞ ꯑꯁꯤꯒꯤ ꯊ꯭ꯔꯨ ꯌꯨꯖꯔꯁ ꯀꯌꯥ ꯑꯃ ꯖꯣꯏꯅꯤꯡ ꯑꯣꯏ, ꯑꯗꯨꯒ ꯑꯆꯧ ꯑꯆꯧꯕ ꯏꯟꯚꯦꯁꯇꯔ ꯀꯌꯥ ꯑꯃ ꯑꯦꯛꯆꯦꯟꯖ ꯑꯁꯤꯗ ꯏꯟꯚꯦꯁꯠꯃꯦꯟ ꯇꯧꯔꯤ꯫ ꯐ꯭ꯔꯦꯟꯁ, ꯑꯩꯈꯣꯏꯅ ꯏꯌꯥꯔꯗ꯭ꯔꯣꯞ ꯖꯣꯏꯟ ꯇꯧꯕꯒꯤꯗꯃꯛꯇ ꯀꯔꯤ ꯀꯔꯤ ꯃꯊꯧ ꯇꯥꯏ ꯍꯥꯏꯕꯗꯣ ꯑꯩ ꯅꯈꯣꯏꯗ ꯇꯥꯛꯀꯦ꯫ ꯑꯩꯈꯣꯏꯅ ꯏꯌꯥꯔꯗ꯭ꯔꯣꯞ ꯖꯣꯏꯟ ꯇꯧꯒꯦ ꯍꯥꯏ ꯇꯥꯔꯒꯗꯤ, ꯏꯌꯥꯔꯗ꯭ꯔꯣꯞꯀꯤ ꯀꯣꯏꯟ ꯔꯤꯁꯤꯞ ꯇꯧꯕꯒꯤꯗꯃꯛꯇ ꯑꯩꯈꯣꯏ ꯏꯊꯔ ꯋꯥꯂꯦꯠꯀꯤ ꯑꯦꯀꯥꯎꯟ ꯑꯃ ꯃꯊꯧ ꯇꯥꯏ꯫ ꯑꯅꯤꯁꯨꯕꯗ, ꯇꯦꯂꯤꯒ꯭ꯔꯥꯝꯗ ꯑꯦꯀꯥꯎꯟ ꯑꯃ ꯃꯊꯧ ꯇꯥꯏ꯫ ꯑꯍꯨꯝꯁꯨꯕꯗ, ꯇ꯭ꯋꯤꯇꯔꯒꯤ ꯑꯦꯀꯥꯎꯟ ꯑꯃ ꯃꯊꯧ ꯇꯥꯏ꯫ ꯃꯔꯤꯁꯨꯕꯗ, ꯐꯦꯁꯕꯨꯛꯀꯤ ꯑꯦꯀꯥꯎꯟ ꯑꯃ ꯃꯊꯧ ꯇꯥꯏ꯫ ꯑꯗꯨꯒ ꯃꯉꯥꯁꯨꯕꯗ, ꯕꯤꯠꯀꯣꯏꯟ ꯇꯣꯛꯇ ꯑꯦꯀꯥꯎꯟ ꯑꯃ ꯃꯊꯧ ꯇꯥꯏ꯫ ꯐ꯭ꯔꯦꯟꯁ, ꯑꯩꯅ ꯍꯥꯏꯔꯤꯕ ꯑꯦꯀꯥꯎꯟ ꯈꯨꯗꯤꯡꯃꯛ ꯑꯁꯤ ꯅꯈꯣꯏ ꯂꯩꯔꯒꯗꯤ, ꯃꯥꯔꯀꯦꯠꯇ ꯂꯥꯛꯄ ꯑꯅꯧ ꯑꯅꯧꯕ ꯏꯌꯥꯔꯗ꯭ꯔꯣꯞ ꯈꯨꯗꯤꯡꯃꯛꯇ ꯅꯈꯣꯏ ꯄꯥꯔꯇꯤꯁꯤꯄꯦꯠ ꯇꯧꯗꯨꯅ ꯐ꯭ꯔꯤꯗ ꯀꯣꯏꯟ ꯇꯥꯟꯖꯕ ꯌꯥꯏ꯫ ꯑꯗꯨꯒ ꯐ꯭ꯔꯦꯟꯁ, ꯅꯈꯣꯏꯅ ꯐ꯭ꯔꯦꯟ ꯁꯔꯀꯜꯗ, ꯐꯦꯃꯤꯂꯤ ꯁꯔꯀꯜꯗ ꯔꯤꯐꯔ ꯇꯧꯗꯨꯅ ꯃꯈꯣꯏꯁꯨ ꯏꯌꯥꯔꯗ꯭ꯔꯣꯞ ꯖꯣꯏꯟ ꯇꯧꯔꯒꯗꯤ, ꯑꯗꯨꯒꯤ ꯇꯣꯉꯥꯟꯕ ꯔꯤꯐꯔꯦꯜꯒꯤ ꯀꯃꯤꯁꯟ ꯐꯪꯉꯤ꯫ ꯐ꯭ꯔꯦꯟꯁ, ꯏꯌꯥꯔꯗ꯭ꯔꯣꯞ ꯀꯔꯤꯅꯣ ꯑꯃꯗꯤ ꯏꯌꯥꯔꯗ꯭ꯔꯣꯞꯇꯒꯤ ꯑꯩꯈꯣꯏ ꯄꯩꯁꯥ ꯇꯥꯟꯕ ꯌꯥꯏ, ꯑꯁꯤꯒꯤ ꯃꯔꯝꯗ ꯅꯈꯣꯏ ꯒ꯭ꯌꯥꯟ ꯇꯥꯔꯝꯃꯅꯤ ꯍꯥꯏꯅ ꯈꯜꯂꯤ꯫ ꯐ꯭ꯔꯦꯟꯁ, ꯑꯌꯥꯝꯕ ꯏꯆꯤꯟ ꯏꯅꯥꯎꯁꯤꯡ ꯚꯤꯗꯤꯑꯣ ꯀꯝꯄ꯭ꯂꯤꯠ ꯌꯦꯡꯅꯗꯦ꯫ ꯅꯈꯣꯏꯅ ꯚꯤꯗꯤꯑꯣ ꯀꯝꯄ꯭ꯂꯤꯠ ꯌꯦꯡꯗ꯭ꯔꯒꯗꯤ ꯀꯔꯝ ꯍꯥꯏꯅ ꯒ꯭ꯌꯥꯟ ꯇꯥꯅꯤ? ꯏꯆꯤꯟ ꯏꯅꯥꯎ ꯈ꯭ꯋꯥꯏ ꯃꯌꯥꯝꯅ ꯀ꯭ꯔꯤꯞꯇꯣ ꯀꯔꯦꯟꯁꯤꯗ ꯏꯟꯇꯔꯦꯁ ꯂꯩꯗꯨꯅ ꯃꯅꯤꯄꯨꯔꯤ ꯒ꯭ꯌꯥꯟꯕꯨ ꯁꯄꯣꯔꯠ ꯇꯧꯔꯛꯑꯒꯗꯤ, ꯃꯥꯔꯀꯦꯠꯇ ꯂꯥꯛꯄ ꯑꯅꯧ ꯑꯅꯧꯕ ꯏꯌꯥꯔꯗ꯭ꯔꯣꯞꯀꯤ ꯔꯤꯚ꯭ꯌꯨ ꯚꯤꯗꯤꯑꯣ ꯃꯌꯥꯝꯒꯤꯗꯃꯛꯇ ꯄꯨꯗꯨꯅ ꯂꯥꯛꯀꯅꯤ꯫ ꯃꯅꯤꯄꯨꯔꯤ ꯒ꯭ꯌꯥꯟꯒꯤ ꯚꯤꯗꯤꯑꯣ ꯌꯦꯡꯉꯤꯕ ꯏꯆꯤꯟ ꯏꯅꯥꯎ ꯈ꯭ꯋꯥꯏ ꯃꯌꯥꯝꯅ ꯃꯅꯤꯄꯨꯔꯤ ꯒ꯭ꯌꯥꯟꯕꯨ ꯁꯕꯁꯀ꯭ꯔꯥꯏꯕ ꯇꯧꯗꯨꯅ ꯁꯄꯣꯔꯠ ꯇꯧꯔꯛꯎ꯫ ꯑꯗꯨꯒ ꯚꯤꯗꯤꯑꯣ ꯈꯨꯗꯤꯡꯃꯛ ꯂꯥꯏꯛ ꯑꯃꯗꯤ ꯁꯦꯌꯔ ꯇꯧꯗꯨꯅ ꯃꯅꯤꯄꯨꯔꯤ ꯒ꯭ꯌꯥꯟꯕꯨ ꯃꯣꯇꯤꯚꯦꯠ ꯇꯧꯔꯛꯎ꯫ ꯐ꯭ꯔꯦꯟꯁ, ꯑꯩꯈꯣꯏꯅ ꯀ꯭ꯔꯤꯞꯇꯣ ꯀꯔꯦꯟꯁꯤꯗꯒꯤ ꯑꯔꯅꯤꯡ ꯇꯧꯒꯦ ꯍꯥꯏ ꯇꯥꯔꯒꯗꯤ, ꯑꯗꯨꯒ ꯀ꯭ꯔꯤꯞꯇꯣ ꯀꯔꯦꯟꯁꯤꯅ ꯄꯦꯃꯦꯟ ꯇꯧꯕ, ꯑꯗꯨ ꯅꯠꯇ꯭ꯔꯒ ꯀ꯭ꯔꯤꯞꯇꯣ ꯀꯔꯦꯟꯁꯤꯗ ꯄꯦꯃꯦꯟ ꯂꯧꯒꯦ ꯍꯥꯏ ꯇꯥꯔꯒꯗꯤ, ꯀ꯭ꯔꯤꯞꯇꯣ ꯋꯥꯂꯦꯠ ꯄ꯭ꯔꯣꯚꯥꯏꯗ ꯇꯧꯕ ꯑꯦꯛꯆꯦꯟꯖ ꯑꯃꯗ ꯑꯦꯀꯥꯎꯟ ꯍꯥꯡꯗꯨꯅ ꯇꯣꯉꯥꯟ ꯇꯣꯉꯥꯟꯕ ꯀꯣꯏꯟꯒꯤ ꯋꯥꯂꯦꯠ ꯃꯊꯧ ꯇꯥꯏ꯫ ꯐ꯭ꯔꯦꯟꯁ, ꯀꯣꯏꯟ ꯕꯤꯠꯁꯨ ꯅꯧꯅ ꯂꯥꯛꯄ ꯀ꯭ꯔꯤꯞꯇꯣ ꯀꯔꯦꯟꯁꯤꯒꯤ ꯑꯦꯛꯆꯦꯟꯖ ꯑꯃꯅꯤ꯫ ꯂꯣꯏꯅꯅ ꯑꯦꯛꯆꯦꯟꯖ ꯑꯁꯤ ꯃꯁꯥꯒꯤ ꯀ꯭ꯔꯤꯞꯇꯣ ꯀꯣꯏꯟ ꯄꯨꯗꯨꯅ ꯂꯥꯛꯏ꯫ ꯐ꯭ꯔꯦꯟꯁ, ꯀ꯭ꯔꯤꯞꯇꯣ ꯀꯔꯦꯟꯁꯤꯗ ꯏꯟꯇꯔꯦꯁ ꯂꯩꯕ ꯏꯆꯤꯟ ꯏꯅꯥꯎꯁꯤꯡꯅ ꯍꯧꯖꯤꯛꯁꯨ ꯑꯦꯛꯆꯦꯟꯖ ꯑꯁꯤꯗ ꯑꯦꯀꯥꯎꯟꯠ ꯍꯥꯡꯉꯒꯗꯤ, ꯌꯨꯖꯔ ꯑꯃꯅ ꯑꯦꯀꯥꯎꯟꯠ ꯍꯥꯡꯕꯒ ꯕꯣꯅꯁ ꯑꯣꯏꯅ 1000 CNB coin ꯄꯤ꯫ ꯑꯗꯨꯒ ꯌꯨꯖꯔ ꯑꯗꯨꯅ KYC complete ꯇꯧꯔꯒꯗꯤ, KYC complete ꯇꯧꯕꯒ ꯍꯟꯅ ꯑꯃꯨꯛꯀ 1000 CNB coin ꯐꯪꯒꯅꯤ꯫ ꯐ꯭ꯔꯦꯟꯁ, ꯌꯨꯖꯔ ꯑꯃꯅ ꯀꯣꯏꯟ ꯕꯤꯠꯁ ꯑꯦꯛꯆꯦꯟꯖ ꯑꯁꯤꯗ ꯑꯦꯀꯥꯎꯟꯠ ꯍꯥꯡꯕꯗ 2000 CNB coin bonus ꯑꯣꯏꯅ ꯐꯪꯉꯤ꯫ ꯐ꯭ꯔꯦꯟꯁ, ꯑꯩꯈꯣꯏ ꯑꯦꯛꯆꯦꯟꯖ ꯑꯁꯤꯗ ꯔꯦꯖꯤꯁꯇ꯭ꯔꯦꯁꯟ ꯀꯔꯝ ꯍꯥꯏꯅ ꯇꯧꯒꯅꯤ? ꯄ꯭ꯔꯣꯁꯦꯁ ꯈꯨꯗꯤꯡꯃꯛ ꯑꯩ ꯃꯊꯪ ꯃꯊꯪ ꯇꯥꯛꯀꯦ꯫ ꯅꯈꯣꯏꯗ ꯑꯩꯒꯤ ꯔꯤꯀ꯭ꯋꯦꯁꯅꯤ, ꯚꯤꯗꯤꯑꯣ ꯀꯝꯄ꯭ꯂꯤꯠ ꯌꯦꯡꯉꯨ, ꯑꯗꯨꯒ ꯁ꯭ꯇꯦꯞ ꯈꯨꯗꯤꯡꯃꯛ ꯐꯖꯅ ꯐꯣꯂꯣ ꯇꯧ꯫ ꯅꯈꯣꯏꯅ ꯈꯪꯗꯕ ꯂꯩꯕꯗꯣ ꯀꯣꯃꯦꯟꯠ ꯇꯧꯗꯨꯅ ꯍꯥꯏꯔꯛꯎ꯫ ꯐ꯭ꯔꯦꯟꯁ, ꯔꯦꯖꯤꯁꯇ꯭ꯔꯦꯁꯟꯒꯤ ꯂꯤꯡꯛ ꯚꯤꯗꯤꯑꯣꯒꯤ ꯗꯦꯁꯀ꯭ꯔꯤꯞꯁꯟꯗ ꯍꯥꯞꯈ꯭ꯔꯕꯅꯤ꯫ ꯅꯈꯣꯏꯅ ꯂꯤꯡꯛ ꯑꯁꯤꯗ ꯀ꯭ꯂꯤꯛ ꯇꯧꯕꯒ ꯅꯈꯣꯏꯒꯤ ꯃꯥꯡꯗ ꯔꯦꯖꯤꯁꯇ꯭ꯔꯦꯁꯟꯒꯤ ꯄꯦꯖ ꯑꯁꯤ ꯂꯥꯛꯀꯅꯤ꯫ ꯐ꯭ꯔꯦꯟꯁ, ꯔꯦꯖꯤꯁꯇ꯭ꯔꯦꯁꯟꯒꯤꯗꯃꯛꯇ ꯌꯥꯝꯅ ꯂꯥꯏꯕ ꯄ꯭ꯔꯣꯁꯦꯁꯅꯤ꯫ ꯑꯍꯥꯟꯕꯗ ꯏꯃꯦꯜ ID ꯍꯥꯞꯀꯅꯤ, ꯑꯗꯨꯒ ꯃꯊꯪꯗ ꯏꯁꯥꯒꯤ ꯄꯥꯁꯋꯥꯔꯗ ꯑꯃ ꯁꯦꯝꯒꯗꯕꯅꯤ, ꯑꯗꯨꯒ ꯑꯍꯨꯝꯁꯨꯕꯗ ꯍꯟꯅ ꯄꯥꯁꯋꯥꯔꯗ ꯀꯟꯐꯔꯝ ꯇꯧꯒꯗꯕꯅꯤ꯫ ꯑꯩꯈꯣꯏꯅ ꯀꯝꯄ꯭ꯂꯤꯠ ꯗꯤꯇꯦꯜꯁ ꯍꯥꯞꯄꯕꯒꯤ ꯃꯇꯨꯡꯗ "ꯑꯥꯏ ꯑꯦꯒ꯭ꯔꯤ"ꯒꯤ ꯑꯣꯞꯁꯟ ꯑꯁꯤꯗ ꯀ꯭ꯂꯤꯛ ꯇꯧꯔꯒ ꯇꯔꯝꯁ ꯀꯟꯗꯤꯁꯟ ꯑꯦꯛꯁꯦꯞ ꯇꯧꯒꯗꯕꯅꯤ, ꯑꯗꯨꯒ ꯁꯥꯏꯟ ꯑꯞꯀꯤ ꯑꯣꯞꯁꯟ ꯑꯁꯤꯗ ꯀ꯭ꯂꯤꯛ ꯇꯧꯒꯗꯕꯅꯤ꯫ ꯅꯈꯣꯏꯒꯤ ꯔꯦꯖꯤꯁꯇꯔ ꯏꯃꯦꯜꯗ ꯃꯦꯜ ꯑꯃ ꯂꯥꯛꯑꯝꯒꯅꯤ꯫ ꯅꯈꯣꯏꯅ ꯃꯦꯜ ꯍꯥꯡꯉꯕꯒꯤ ꯃꯇꯨꯡꯗ ꯀꯟꯐꯔꯝ ꯔꯦꯖꯤꯁꯇ꯭ꯔꯦꯁꯟꯒꯤ ꯑꯣꯞꯁꯟ ꯑꯃ ꯐꯪꯒꯅꯤ꯫ ꯅꯈꯣꯏꯅ ꯔꯦꯖꯤꯁꯇ꯭ꯔꯦꯁꯟ ꯀꯟꯐꯔꯝ ꯇꯧꯔꯕꯒꯤ ꯃꯇꯨꯡꯗ ꯑꯣꯇꯣꯃꯦꯇꯤꯛ ꯂꯣꯒꯏꯟꯒꯤ ꯄꯦꯖꯇ ꯂꯥꯛꯀꯅꯤ꯫ ꯐ꯭ꯔꯦꯟꯁ, ꯅꯈꯣꯏ ꯏꯃꯦꯜ ꯚꯦꯔꯤꯐꯥꯏ ꯇꯧꯕ ꯀꯥꯎꯅꯨ꯫ ꯍꯧꯖꯤꯛ ꯑꯩ ꯏꯃꯦꯜ ID ꯑꯃꯗꯤ ꯄꯥꯁꯋꯥꯔꯗ ꯍꯥꯞꯄꯒ ꯂꯣꯒꯏꯟ ꯇꯧꯒꯦ꯫ ꯐ꯭ꯔꯦꯟꯁ, ꯑꯩꯈꯣꯏꯒꯤ ꯃꯥꯡꯗ ꯀꯦꯞꯆꯥ ꯑꯃ ꯂꯥꯛꯑꯦ꯫ ꯀꯦꯞꯆꯥ ꯑꯁꯤꯗ ꯎꯔꯤꯕ ꯄꯖꯜ ꯑꯁꯤ ꯇꯦꯞ ꯇꯧꯗꯨꯅ ꯄꯨꯔꯒ ꯑꯁꯤꯗ ꯁꯦꯠ ꯇꯧꯒꯗꯕꯅꯤ꯫ ꯑꯩꯈꯣꯏꯅ ꯀꯦꯞꯆꯥ ꯁꯣꯜꯚ ꯇꯧꯔꯕꯒꯤ ꯃꯇꯨꯡꯗ ꯍꯟꯅ ꯑꯃꯨꯛ ꯑꯩꯈꯣꯏ ꯂꯣꯒꯏꯟꯗ ꯀ꯭ꯂꯤꯛ ꯇꯧꯅꯤ꯫ ꯐ꯭ꯔꯦꯟꯁ, ꯍꯧꯖꯤꯛ ꯑꯩꯈꯣꯏ ꯁꯛꯁꯦꯁꯐꯨꯜꯂꯤ ꯂꯣꯒꯏꯟ ꯑꯣꯏꯔꯦ꯫ ꯑꯍꯥꯟꯕꯗ ꯑꯩꯈꯣꯏ CNB ꯇꯣꯀꯦꯟꯒꯤ ꯑꯣꯞꯁꯟ ꯑꯁꯤꯗ ꯀ꯭ꯂꯤꯛ ꯇꯧꯁꯤ꯫ ꯑꯗꯨꯒ ꯑꯁꯤꯗ ꯒꯦꯠ CNB coin ꯑꯁꯤꯒꯤ ꯑꯣꯞꯁꯟ ꯑꯁꯤꯗ ꯁꯤꯝꯄ꯭ꯂꯤ ꯀ꯭ꯂꯤꯛ ꯇꯧꯅꯤ꯫ ꯐ꯭ꯔꯦꯟꯁ, ꯑꯩꯈꯣꯏ ꯕꯣꯅꯁꯇ 1000 CNB coin ꯐꯪꯉꯦ꯫ ꯍꯧꯖꯤꯛ ꯑꯩꯈꯣꯏ ꯗꯣꯀꯨꯃꯦꯟꯠ ꯚꯦꯔꯤꯐꯤꯀꯦꯁꯟꯒꯤ ꯄ꯭ꯔꯣꯁꯦꯁ ꯇꯧꯁꯤ꯫ ꯐ꯭ꯔꯦꯟꯁ, ꯗꯣꯀꯨꯃꯦꯟꯠ ꯚꯦꯔꯤꯐꯤꯀꯦꯁꯟ ꯏꯝꯄꯣꯔꯇꯦꯟꯠꯅꯤ꯫ ꯑꯩꯈꯣꯏꯅ ꯚꯦꯔꯤꯐꯤꯀꯦꯁꯟ ꯀꯝꯄ꯭ꯂꯤꯠ ꯇꯧꯗ꯭ꯔꯤꯕ ꯐꯥꯎꯕ ꯃꯊꯪꯒꯤ 1000 CNB coin ꯑꯁꯤ ꯐꯪꯉꯣꯏ꯫ ꯑꯗꯨꯒ ꯑꯦꯀꯥꯎꯟꯠ ꯚꯦꯔꯤꯐꯤꯀꯦꯁꯟ ꯇꯧꯗ꯭ꯔꯤꯕ ꯐꯥꯎꯕ ꯑꯩꯈꯣꯏꯅ ꯐꯪꯉꯤꯕ ꯕꯣꯅꯁ ꯑꯁꯤꯁꯨ ꯌꯨꯁ ꯇꯧꯕ ꯌꯥꯔꯣꯏ꯫ ꯑꯗꯨꯒ ꯑꯦꯛꯆꯦꯟꯖ ꯑꯁꯤꯒꯤ ꯑꯇꯩ ꯐꯤꯆꯔꯁ ꯑꯃꯠꯇ ꯌꯨꯁ ꯇꯧꯕ ꯐꯪꯉꯣꯏ꯫ ꯑꯩꯈꯣꯏ ꯗꯣꯀꯨꯃꯦꯟꯠ ꯚꯦꯔꯤꯐꯤꯀꯦꯁꯟ ꯇꯧꯕꯒꯤꯗꯃꯛꯇ ꯄ꯭ꯔꯣꯐꯥꯏꯜꯗ ꯀ꯭ꯂꯤꯛ ꯇꯧꯅꯤ, ꯑꯗꯨꯒ ꯑꯦꯀꯥꯎꯟꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯚꯦꯔꯤꯐꯤꯀꯦꯁꯟꯒꯤ ꯑꯣꯞꯁꯟ ꯑꯁꯤꯗ ꯀ꯭ꯂꯤꯛ ꯇꯧꯅꯤ꯫ ꯑꯩꯈꯣꯏꯒꯤ ꯃꯥꯡꯗ ꯐꯣꯔꯝ ꯑꯃ ꯂꯥꯛꯑꯦ꯫ ꯑꯍꯥꯟꯕꯗ ꯐꯥꯔꯁ ꯅꯦꯝ, ꯃꯤꯗꯜ ꯅꯦꯝ, ꯑꯗꯨꯒ ꯁꯔꯅꯦꯝ ꯍꯥꯞꯀꯗꯕꯅꯤ꯫ ꯃꯊꯪꯗ ꯖꯦꯟꯗꯔ ꯁꯤꯂꯦꯛ ꯇꯧꯅꯤ꯫ ꯃꯦꯜ ꯑꯣꯏꯔꯒꯅ ꯃꯦꯜ, ꯑꯗꯨꯒ ꯐꯤꯃꯦꯜ ꯑꯣꯏꯔꯒꯅ ꯑꯩꯈꯣꯏ ꯐꯤꯃꯦꯜ ꯁꯤꯂꯦꯛ ꯇꯧꯅꯤ꯫ ꯑꯗꯨꯒ ꯃꯊꯪꯗ date of birth select ꯇꯧꯅꯤ꯫ ꯑꯗꯨꯒꯤ ꯃꯇꯨꯡꯗ ꯑꯩꯈꯣꯏ ꯀꯟꯇ꯭ꯔꯤ ꯁꯤꯂꯦꯛ ꯇꯧꯅꯤ꯫ ꯑꯩꯈꯣꯏ ꯏꯟꯗꯤꯌꯥꯒꯤꯅꯤ, ꯑꯗꯨꯅ ꯑꯩꯈꯣꯏ ꯀꯟꯇ꯭ꯔꯤꯗ ꯏꯟꯗꯤꯌꯥ ꯁꯤꯂꯦꯛ ꯇꯧꯅꯤ꯫ ꯑꯗꯨꯒꯤ ꯃꯇꯨꯡꯗ ꯁꯤꯇꯤ, ꯅꯈꯣꯏꯒꯤ ꯁꯤꯇꯤꯒꯤ ꯃꯤꯡ ꯀꯔꯤꯅꯣ, ꯅꯈꯣꯏ ꯑꯁꯤꯗ ꯁꯤꯇꯤꯗ ꯃꯦꯟꯁꯟ ꯇꯧꯒꯗꯕꯅꯤ꯫ ꯑꯗꯨꯒ ꯐ꯭ꯔꯦꯟꯁ, ꯁ꯭ꯇ꯭ꯔꯤꯠ ꯑꯦꯗ꯭ꯔꯦꯁꯇ ꯅꯈꯣꯏ ꯀꯝꯄ꯭ꯂꯤꯠ ꯑꯦꯗ꯭ꯔꯦꯁ ꯍꯥꯞꯀꯗꯕꯅꯤ꯫ ꯀꯔꯤꯒꯨꯝꯕ ꯍꯥꯎꯁ ꯅꯝꯕꯔ ꯂꯩꯔꯒꯅ ꯍꯥꯎꯁ ꯅꯝꯕꯔ, ꯑꯗꯨꯒ ꯑꯦꯄꯥꯔꯠꯃꯦꯟ ꯅꯝꯕꯔ ꯂꯩꯔꯒꯅ ꯑꯦꯄꯥꯔꯠꯃꯦꯟ ꯅꯝꯕꯔ ꯍꯥꯞꯀꯗꯕꯅꯤ꯫ ꯑꯗꯨꯒ ꯑꯔꯣꯏꯕꯗ ꯖꯤꯞ ꯀꯣꯗ, ꯍꯥꯏꯕꯗꯤ ꯑꯦꯔꯤꯌꯥꯒꯤ ꯄꯤꯟ ꯀꯣꯗ ꯍꯥꯞꯄꯒ ꯗꯤꯇꯦꯜꯁ ꯈꯨꯗꯤꯡꯃꯛ ꯐꯖꯅ ꯍꯥꯞꯄꯒꯤ ꯃꯇꯨꯡꯗ ꯁꯕꯃꯤꯠ ꯇꯧꯒꯗꯕꯅꯤ꯫ ꯃꯊꯪꯗ ꯗꯣꯀꯨꯃꯦꯟ ꯚꯦꯔꯤꯐꯤꯀꯦꯁꯟꯒꯤ ꯄꯦꯖ ꯂꯥꯛꯑꯦ꯫ ꯐ꯭ꯔꯦꯟꯁ, ꯗꯣꯀꯨꯃꯦꯟ ꯚꯦꯔꯤꯐꯤꯀꯦꯁꯟ ꯇꯧꯕꯒꯤꯗꯃꯛꯇ ꯑꯩꯈꯣꯏ ꯄꯥꯁꯄꯣꯔꯠ, ꯅꯦꯁꯅꯦꯜ ID card ꯑꯗꯨ ꯅꯠꯇ꯭ꯔꯒ ꯗ꯭ꯔꯥꯏꯚꯤꯡ ꯂꯥꯏꯁꯦꯟꯁꯀꯤ ꯐ꯭ꯔꯟꯠ ꯁꯥꯏꯠ ꯑꯃꯗꯤ ꯕꯦꯛ ꯁꯥꯏꯠꯀꯤ ꯏꯃꯦꯖ ꯑꯞꯂꯣꯗ ꯇꯧꯒꯗꯕꯅꯤ꯫ ꯑꯗꯨꯒ ꯑꯔꯣꯏꯕꯗ ꯁꯦꯜꯐꯤ ꯐꯣꯇꯣ ꯑꯃ ꯑꯞꯂꯣꯗ ꯇꯧꯒꯗꯕꯅꯤ꯫ ꯐ꯭ꯔꯦꯟꯁ, ꯑꯁꯤꯗ ꯎꯔꯤꯕ ꯁꯦꯝꯄꯜ ꯑꯁꯤ ꯐꯖꯅ ꯌꯦꯡꯉꯨ꯫ ꯈꯨꯠ ꯑꯃꯗ coinsbit.io ꯑꯁꯤ ꯏꯔꯒ ꯃꯈꯥꯗ ꯗꯦꯠ ꯑꯗꯨꯒ ꯁꯤꯒꯅꯦꯆꯔ ꯇꯧꯒꯗꯕꯅꯤ꯫ ꯑꯗꯨꯒ ꯈꯨꯠ ꯑꯃꯗꯅ ID card ꯄꯥꯏꯔꯒ ꯐꯣꯇꯣ ꯅꯝꯗꯨꯅ ꯑꯁꯤꯗ ꯑꯞꯂꯣꯗ ꯇꯧꯒꯗꯕꯅꯤ꯫ ꯐ꯭ꯔꯦꯟꯁ, ꯃꯈꯥꯗ ꯄꯤꯔꯤꯕ ꯗꯤꯇꯦꯜꯁ ꯈꯨꯗꯤꯡꯃꯛ ꯅꯈꯣꯏ ꯒ꯭ꯌꯥꯟ ꯇꯥꯅ ꯐꯖꯅ ꯄꯥꯔꯒ ꯗꯤꯇꯦꯜꯁ ꯈꯨꯗꯤꯡꯃꯛ ꯍꯥꯞꯀꯗꯕꯅꯤ꯫ ꯐ꯭ꯔꯦꯟꯁ, ꯑꯩꯈꯣꯏꯅ ID card ꯑꯃꯗꯤ ꯐꯣꯇꯣ ꯑꯞꯂꯣꯗ ꯇꯧꯔꯕꯒꯤ ꯃꯇꯨꯡꯗ ꯗꯣꯀꯨꯃꯦꯟ ꯁꯕꯃꯤꯠ ꯇꯧꯒꯗꯕꯅꯤ꯫ ꯐ꯭ꯔꯦꯟꯁ, ꯗꯣꯀꯨꯃꯦꯟ ꯚꯦꯔꯤꯐꯥꯏ ꯑꯣꯏꯕꯗ 24 ꯍꯋꯔꯁꯀꯤ ꯃꯇꯝ ꯆꯪꯒꯅꯤ꯫ ꯗꯣꯀꯨꯃꯦꯟ ꯚꯦꯔꯤꯐꯥꯏ ꯇꯧꯕ ꯑꯁꯤ ꯈ꯭ꯋꯥꯏꯗꯒꯤ ꯏꯝꯄꯣꯔꯇꯦꯟꯠꯅꯤ꯫ ꯍꯧꯖꯤꯛ ꯑꯩꯈꯣꯏ ꯔꯤꯐꯔꯦꯜꯒꯤ ꯑꯣꯞꯁꯟ ꯑꯁꯤꯗ ꯀ꯭ꯂꯤꯛ ꯇꯧꯁꯤ꯫ ꯐ꯭ꯔꯦꯟꯁ, ꯑꯁꯤꯗ ꯎꯔꯤꯕ ꯅꯝꯕꯔ ꯑꯁꯤ ꯑꯩꯈꯣꯏꯒꯤ ꯔꯤꯐꯔꯦꯜ IDꯅꯤ꯫ ꯑꯗꯨꯒ ꯃꯈꯥꯗ ꯑꯩꯈꯣꯏꯒꯤ ꯔꯤꯐꯔꯦꯜ ꯂꯤꯡꯛ ꯂꯩꯔꯦ꯫ ꯂꯤꯡꯛ ꯑꯁꯤ ꯀꯣꯄꯤ ꯇꯧꯔꯒ ꯅꯈꯣꯏꯒꯤ ꯐ꯭ꯔꯦꯟꯁ ꯁꯔꯀꯜꯗ, ꯐꯦꯃꯤꯂꯤ ꯁꯔꯀꯜꯗ, ꯐꯦꯁꯕꯨꯛꯇ, ꯋꯥꯠꯁꯑꯞꯇ ꯅꯈꯣꯏꯅ ꯑꯉꯝꯕ ꯅꯈꯣꯏꯒꯤ ꯔꯤꯐꯔꯦꯜꯗꯒꯤ ꯖꯣꯏꯟ ꯇꯧꯍꯜꯂꯨ꯫ ꯔꯤꯐꯔꯦꯜ ꯑꯃꯗꯒꯤ ꯅꯈꯣꯏ 1000 CNB coin ꯐꯪꯒꯅꯤ, ꯑꯗꯨꯒ ꯂꯦꯚꯦꯜ 3ꯒꯤ ꯕꯦꯅꯤꯐꯤꯠ ꯐꯪꯒꯅꯤ꯫ ꯐ꯭ꯔꯦꯟꯁ, ꯄꯩꯁꯥ ꯇꯤꯡꯒꯗꯕꯁꯨ ꯅꯠꯇꯦ꯫ ꯅꯁꯥ ꯅꯁꯥꯒꯤ ꯍꯣꯠꯅꯖꯕ ꯑꯗꯨꯒꯤ ꯃꯍꯩ ꯅꯈꯣꯏ ꯐ꯭ꯔꯤꯗ ꯐꯪꯗꯣꯏꯅꯤ꯫ ꯑꯗꯨꯒ ꯅꯈꯣꯏꯅ ꯔꯦꯖꯤꯁꯇ꯭ꯔꯦꯁꯟ ꯇꯧꯍꯟꯕ ꯃꯇꯝꯗ ꯈꯪꯗꯕ ꯏꯆꯤꯟ ꯏꯅꯥꯎꯁꯤꯡꯗ ꯒ꯭ꯌꯥꯟ ꯇꯥꯅꯕ ꯐꯖꯅ ꯇꯥꯛꯄꯤꯌꯨ꯫ ꯏꯆꯤꯟ ꯏꯅꯥꯎꯁꯤꯡꯅ ꯚꯤꯗꯤꯑꯣ ꯌꯦꯡꯕꯒ ꯂꯣꯏꯅꯅ ꯚꯤꯗꯤꯑꯣꯕꯨ ꯂꯥꯏꯛ ꯇꯧꯔꯧ, ꯑꯗꯨꯒ ꯀꯣꯃꯦꯟꯠ ꯇꯧꯗꯨꯅ ꯈ꯭ꯋꯥꯏ ꯃꯌꯥꯝꯒꯤ ꯑꯣꯄꯤꯅꯤꯌꯟ ꯐꯣꯡꯗꯣꯛꯄꯤꯔꯧ꯫ ꯒꯨꯗ ꯂꯛ ꯐ꯭ꯔꯦꯟꯁ꯫ ꯖꯩ ꯍꯤꯟꯗ, ꯖꯩ ꯚꯥꯔꯠ꯫